ꯑꯣꯛꯇꯣꯕꯔ ꯆꯩꯆꯠ 2ꯗꯒꯤ ꯃꯤꯇꯣꯞ ꯈꯟꯗꯣꯛꯄꯒꯤ ꯊꯕꯛ ꯑꯃꯨꯛ ꯍꯧꯔꯒꯅꯤ JCILPS ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯑꯞꯗꯦꯠ ꯇꯧꯖꯒꯦ ꯉꯁꯤ ꯐꯣꯡꯕꯁꯦ ꯁꯦꯞꯇꯦꯝꯕꯔ 28 ꯉꯁꯤꯒꯤ ꯅꯨꯡꯊꯤꯟꯒꯤ ꯄꯥꯎꯗ ꯃꯅꯤꯄꯨꯔ ꯄꯤꯄꯜ ꯕꯤꯜ ꯏꯪ 2019 ꯁꯦꯟꯇꯔꯅ ꯑꯦꯁꯦꯟ ꯄꯤꯗ꯭ꯔꯤꯉꯩꯒꯤ ꯃꯅꯨꯡ ꯂꯝꯗꯝ ꯑꯁꯤꯗ ꯑꯇꯠ ꯑꯈꯝ ꯂꯩꯇꯅ ꯆꯪꯁꯤꯜꯂꯛꯂꯤꯕ ꯃꯤꯇꯣꯞ ꯃꯤꯌꯥꯟꯆꯥꯁꯤꯡ ꯑꯁꯤ ꯅꯤꯌꯣꯝ ꯆꯨꯝꯅ ꯆꯪꯂꯛꯄ꯭ꯔꯥ ꯅꯠꯇ꯭ꯔꯒ ꯆꯪꯂꯛꯇꯕ꯭ꯔꯥ ꯆꯪꯂꯛꯂꯕꯁꯨ ꯀꯔꯤ ꯊꯕꯛꯀꯤ ꯑꯃꯗꯤ ꯀꯗꯥꯏꯗ ꯂꯩꯔꯤꯕꯅꯣ ꯍꯥꯏꯕ ꯈꯪꯗꯣꯛꯅꯕꯒꯤꯗꯃꯛ JCILPSꯅ ꯃꯊꯪ ꯊꯥ ꯑꯣꯛꯇꯣꯕꯔꯒꯤ ꯆꯩꯆꯠ 2ꯗꯒꯤ ꯃꯅꯤꯄꯨꯔ ꯃꯤꯌꯥꯝꯒ ꯂꯣꯏꯅꯅ ꯃꯤꯇꯣꯞ ꯈꯟꯗꯣꯛꯄꯒꯤ ꯗ꯭ꯔꯥꯏꯕ ꯆꯪꯁꯤꯟꯕ ꯍꯧꯔꯒꯅꯤ ꯍꯥꯏꯅ JCILPSꯅ ꯃꯇꯝ ꯊꯥꯈ꯭ꯔꯦ꯫ ꯉꯁꯤ ꯀꯩꯁꯥꯝꯄꯥꯠꯇ ꯂꯩꯕ JCILPSꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯀꯃꯤꯇꯤ ꯑꯁꯤꯒꯤ ꯀꯟꯚꯤꯅꯔ YK ꯗꯤꯔꯦꯟꯅ ꯍꯥꯏꯈꯤ ꯀꯨꯝꯖꯥ 2012ꯗꯒꯤ JCILPSꯅ ꯃꯤꯌꯥꯝꯒ ꯂꯣꯏꯅꯅ ꯂꯝꯗꯝ ꯑꯁꯤꯗ ILP ꯅꯠꯇ꯭ꯔꯒ ꯃꯁꯤꯒ ꯃꯥꯟꯅꯕ ꯑꯦꯛ ꯑꯃ ꯆꯠꯅꯍꯟꯒꯗꯕꯅꯤ ꯍꯥꯏꯗꯨꯅ ꯑꯀꯟꯕ ꯈꯣꯡꯖꯪ ꯆꯪꯁꯤꯟꯗꯨꯅ ꯂꯥꯛꯂꯤ꯫ ꯈꯣꯡꯖꯪ ꯑꯁꯤꯒꯤ ꯃꯅꯨꯡ ꯆꯟꯅ ꯀꯨꯝꯖꯥ 2015ꯗ ꯃꯍꯩꯔꯣꯏ ꯔꯣꯕꯤꯟ ꯍꯨꯗ ꯊꯋꯥꯏ ꯊꯥꯈꯤ꯫ ꯀꯨꯝꯖꯥ 2019ꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅ ꯃꯤꯇꯣꯞ ꯃꯤꯌꯥꯟꯆꯥ ꯈꯟꯗꯣꯛꯅꯕꯒꯤꯗꯃꯛ ꯃꯅꯤꯄꯨꯔ ꯄꯤꯄꯜ ꯕꯤꯜ ꯏꯪ 2019 ꯄꯥꯁ ꯇꯧꯈꯤ꯫ ꯑꯗꯨꯕꯨ ꯉꯁꯤ ꯐꯥꯎꯕ ꯃꯤꯇꯣꯞ ꯃꯤꯌꯥꯟꯆꯥ ꯈꯟꯗꯣꯛꯄꯒꯤ ꯈꯣꯡꯊꯥꯡ ꯑꯃꯠꯇ ꯄꯣꯖꯤꯇꯤꯚ ꯑꯣꯏꯗꯕꯅ JCILPSꯅ ꯕꯤꯜ ꯑꯁꯤ ꯑꯦꯁꯦꯟ ꯄꯤꯗ꯭ꯔꯤꯕ ꯐꯥꯎꯕ ꯂꯝꯗꯝ ꯑꯁꯤꯗ ꯆꯪꯂꯛꯂꯤꯕ ꯃꯤꯇꯣꯞ ꯃꯤꯌꯥꯟꯆꯥꯁꯤꯡ ꯌꯦꯡꯁꯤꯟꯅꯕ ꯗ꯭ꯔꯥꯏꯕ ꯆꯪꯁꯤꯟꯕ ꯋꯥꯔꯦꯞ ꯂꯧꯕꯅꯤ꯫ ꯗ꯭ꯔꯥꯏꯕ ꯑꯁꯤ ꯂꯩꯀꯥꯏ ꯂꯩꯀꯥꯏꯗ ꯂꯩꯔꯤꯕ ꯀ꯭ꯂꯕ ꯃꯩꯔꯥ ꯄꯥꯏꯕꯤꯁꯤꯡ ꯑꯃꯗꯤ ꯂꯝꯗꯝ ꯑꯁꯤꯒꯤ CSOꯁꯤꯡꯒ ꯈꯨꯠꯁꯝꯅꯗꯨꯅ ꯄꯨꯟꯅ ꯆꯪꯁꯤꯟꯃꯤꯟꯅꯒꯅꯤ꯫ ꯑꯍꯥꯟꯕꯒꯤ ꯑꯣꯏꯅ NH-2 ꯏꯝꯐꯥꯜ ꯖꯤꯔꯤ ꯑꯃꯁꯨꯡ ꯏꯝꯐꯥꯜ ꯁꯤꯜꯆꯔ ꯂꯝꯕꯤꯗ ꯂꯩꯔꯤꯕ ꯂꯣꯀꯦꯜ ꯀ꯭ꯂꯕ ꯃꯩꯔꯥ ꯄꯥꯏꯕꯤꯁꯤꯡꯒ ꯈꯨꯠꯁꯝꯅꯗꯨꯅ ꯆꯪꯁꯤꯜꯂꯒꯅꯤ ꯍꯥꯏꯈꯤ꯫